ꯅꯪꯗꯤ ꯑꯩꯕꯨ ꯀꯥꯎꯔꯕ꯭ꯔꯥ? ꯑꯩꯗꯤ ꯅꯪꯕꯨ ꯀꯥꯎꯕ ꯉꯝꯗ꯭ꯔꯤꯌꯦ. ꯅꯪ ꯑꯩꯒꯤ ꯄꯨꯟꯁꯤꯗ ꯅꯧꯍꯧꯅꯅ ꯅꯤꯡꯁꯤꯡꯂꯛꯏ. ꯍꯦ ꯏꯁ꯭ꯋꯔ, ꯃꯁꯤꯕꯨ ꯅꯪꯒꯤ ꯂꯤꯂꯥ ꯑꯣꯏꯒꯗꯧꯔꯤꯕ꯭ꯔꯥ? ꯑꯩꯒꯤ ꯀꯔꯤ ꯏꯔꯥꯜꯅꯅꯣ ꯑꯩꯕꯨ ꯑꯁꯤ ꯌꯥꯝꯅ ꯑꯣꯠꯄꯤꯔꯤꯁꯦ? ꯆꯠꯂꯨꯕ ꯃꯥꯏꯀꯩ ꯅꯪꯇꯅꯤ ꯎꯔꯤꯕ. ꯊꯣꯏ, ꯅꯪꯒꯤ ꯃꯄꯣꯛꯅꯨꯃꯤꯠꯅ ꯂꯥꯛꯄꯁꯤꯗ ꯅꯪꯒꯤꯅꯤ ꯍꯥꯏꯕꯗ ꯒꯤꯐ ꯑꯃꯐꯥꯎ ꯀꯣꯗꯣꯛ ꯇꯧꯕ ꯉꯝꯗ꯭ꯔꯤ. ꯅꯪ ꯑꯩꯒꯤ ꯂꯩꯔꯤꯕ ꯋꯥꯡꯂꯕ ꯄꯜ ꯑꯃꯅ ꯈꯥꯈ꯭ꯔꯦ. ꯑꯗꯣ ꯑꯩꯅ ꯉꯝꯖꯕ ꯋꯦꯁ ꯑꯃꯇꯪꯗꯤ ꯄꯤꯖꯔꯝꯒꯦ. ꯊꯣꯏ, ꯅꯪꯅ ꯇꯧꯒꯦ ꯈꯟꯖꯕ ꯑꯅꯤꯡꯕ ꯑꯄꯥꯝꯕ ꯈꯨꯗꯤꯡꯃꯛꯇꯣ ꯐꯪꯕ ꯑꯣꯏꯖꯔꯣ. ꯊꯣꯏ, ꯅꯪꯒꯤ ꯄꯨꯟꯁꯤ ꯈꯣꯡꯂꯩꯒꯗꯧꯔꯤꯕ ꯃꯍꯥꯛꯇꯨꯒ ꯅꯨꯡꯁꯤ ꯆꯥꯟꯅꯅ ꯑꯅꯥ ꯑꯌꯦꯛ ꯌꯥꯎꯗꯅ ꯅꯨꯡꯉꯥꯏ ꯌꯥꯏꯐꯅ ꯄꯥꯟꯕ ꯑꯣꯏꯖꯔꯣ. ꯅꯪꯒꯤ ꯅꯐꯝꯗ ꯋꯥꯍꯩ ꯀꯌꯥ ꯍꯥꯏꯅꯤꯡꯉꯤ. ꯍꯥꯏꯕꯒꯤ ꯂꯣꯏꯕꯁꯨ ꯅꯥꯏꯔꯣ. ꯑꯗꯨꯕꯨ ꯅꯪꯗꯤ ꯃꯤꯒꯤ ꯑꯣꯏꯈ꯭ꯔꯕꯅꯤꯅ ꯑꯩꯅ ꯍꯥꯏꯅꯤꯡꯂꯕꯁꯨ ꯍꯥꯏꯅꯕꯒꯤ ꯄꯥꯡꯒꯜꯗ ꯏꯐꯝꯗꯒꯤ ꯃꯥꯡꯈ꯭ꯔꯦ. ꯍꯦꯄꯤ ꯕꯔꯊꯗꯦ ꯊꯣꯏ.